ꯉꯁꯤꯒꯤ ꯌꯥꯝꯅ ꯃꯔꯨꯑꯣꯏꯕ ꯄꯥꯎ ꯑꯃꯈꯛ ꯃꯌꯥꯝꯒꯤ ꯃꯐꯝꯗ ꯄꯥꯖꯔꯛꯀꯦ ꯃꯌꯥꯝ ꯃꯤꯠ ꯅꯥꯀꯣꯡ ꯑꯣꯏꯃꯤꯟꯅꯁꯦ ꯀꯨꯀꯤ ꯃꯁꯦꯟ ꯍꯥꯠꯅꯔꯛꯄꯗꯒꯤ ꯃꯤꯖꯣꯔꯥꯝꯗ ꯆꯦꯟꯁꯤꯜꯂꯛꯈꯤꯕꯁꯤꯡꯒꯤ ꯃꯅꯨꯡꯗ 2,200 ꯍꯟꯈ꯭ꯔꯦ ꯃ꯭ꯌꯥꯟꯃꯥꯔ ꯃꯅꯨꯡꯗ ꯆꯤꯟ ꯅꯦꯁꯅꯦꯜ ꯑꯥꯔꯃꯤ ꯑꯃꯁꯨꯡ ꯆꯤꯟ ꯅꯦꯁꯅꯦꯜ ꯗꯤꯐꯦꯟꯁ ꯐꯣꯔꯁꯀꯤ ꯃꯔꯛꯇ ꯆꯥꯎꯅ ꯎꯪꯈꯠꯅꯔꯛꯄ ꯊꯣꯔꯛꯇꯨꯅ ꯅꯥꯀꯜ ꯑꯅꯤꯒꯤ ꯃꯔꯛꯇ ꯍꯥꯠꯇꯣꯛꯅꯔꯛꯄꯗꯒꯤ ꯃꯤꯖꯣꯔꯥꯝ ꯑꯃꯁꯨꯡ ꯃ꯭ꯌꯥꯟꯃꯥꯔꯒ ꯇꯥꯏꯅꯕ ꯃꯐꯝꯁꯤꯡꯗ ꯆꯦꯟꯁꯤꯜꯂꯛꯇꯨꯅ ꯃꯤꯖꯣꯔꯥꯝ ꯊꯪꯕ ꯃꯥꯏꯀꯩꯗ ꯂꯩꯔꯛꯈꯤꯕ ꯔꯤꯐ꯭ꯌꯨꯖꯤ 5,000ꯒꯤ ꯃꯅꯨꯡꯗ 2,200 ꯔꯣꯝꯗꯤ ꯍꯧꯈꯤꯕ ꯆꯌꯣꯜ ꯑꯃꯔꯣꯝ ꯑꯁꯤꯗ ꯃꯁꯥꯒꯤ ꯃꯔꯝꯗ ꯍꯟꯅꯕ ꯍꯣꯠꯅꯈ꯭ꯔꯦ ꯍꯥꯏꯅ ꯔꯤꯄꯣꯔꯠ ꯑꯃꯅ ꯐꯣꯡꯗꯣꯔꯛꯂꯤ ꯔꯤꯄꯣꯔꯠ ꯑꯁꯤꯅ ꯍꯥꯏ ꯆꯤꯟ ꯅꯦꯁꯅꯦꯜ ꯗꯤꯐꯦꯟꯁ ꯐꯣꯔꯁꯅ ꯌꯥꯝꯅ ꯀꯟꯕ ꯏꯔꯥꯡ ꯊꯣꯛꯐꯝ ꯑꯣꯏꯔꯤꯕ ꯖꯣꯈꯣꯊꯥꯔ ꯑꯃꯁꯨꯡ ꯔꯤꯈꯣꯗꯥꯔꯒꯤ ꯃꯐꯝꯁꯤꯡꯗꯒꯤ ꯋꯤꯗ꯭ꯔꯣ ꯇꯧꯕ ꯍꯧꯔꯛꯄꯗꯒꯤ ꯃꯔꯝꯗ ꯍꯟꯅꯔꯛꯄꯅꯤ ꯖꯨꯂꯥꯏꯒꯤ ꯑꯉꯟꯕ ꯁꯔꯨꯛꯇꯒꯤ ꯍꯧꯔꯛꯈꯤꯕ ꯏꯔꯥꯡ ꯑꯁꯤꯅ ꯃꯔꯝ ꯑꯣꯏꯔꯒ ꯏꯟꯗꯤꯌꯥꯔꯣꯝꯗ ꯔꯤꯐ꯭ꯌꯨꯖꯤ 5,000 ꯔꯣꯝ ꯆꯦꯟꯁꯤꯜꯂꯛꯈꯤꯕꯅꯤ ꯔꯤꯐ꯭ꯌꯨꯖꯤꯁꯤꯡ ꯑꯗꯨ ꯃꯇꯝ ꯈꯔꯒꯤ ꯑꯣꯏꯅ ꯂꯩꯅꯕ ꯌꯨꯝꯁꯤꯡ ꯁꯦꯝꯗꯨꯅ ꯌꯪ ꯃꯤꯖꯣ ꯑꯦꯁꯣꯁꯤꯌꯦꯁꯟꯒꯤ ꯃꯤꯠꯌꯦꯡ ꯃꯈꯥꯗ ꯆꯪꯖꯐꯝ ꯄꯤꯗꯨꯅ ꯊꯝꯂꯛꯈꯤꯕꯅꯤ ꯍꯧꯖꯤꯛ ꯐꯥꯎꯕꯒꯤ ꯑꯣꯏꯅ ꯈꯨꯠ ꯊꯣꯛꯅꯔꯤꯕ ꯑꯅꯤꯁꯤꯒꯤ ꯃꯥꯏꯀꯩꯗ ꯈꯨꯠ ꯊꯥꯅꯕ ꯂꯦꯞꯅꯕꯒꯤ ꯄꯥꯎꯗꯤ ꯂꯩꯇ꯭ꯔꯤ ꯄꯥꯎ ꯑꯁꯤ ꯃꯌꯥꯝꯗ ꯇꯥꯍꯟꯖꯅꯤꯡꯗꯨꯅ ꯑꯃꯗꯤ ꯀꯥꯟꯅꯒꯅꯤ ꯈꯟꯗꯨꯅ ꯄꯥꯖꯔꯛꯄꯅꯤ ꯈꯣꯡꯎꯞ ꯇꯣꯡꯗꯅ ꯒꯥꯔꯤ ꯊꯧꯔꯝꯕꯒꯤ ꯐꯥꯏꯟ ꯊꯤꯍꯟꯈ꯭ꯔꯦ ꯇ꯭ꯔꯥꯐꯤꯛ ꯄꯨꯂꯤꯁꯅ ꯂꯧꯈꯠꯂꯛꯄ ꯁꯤꯡꯊꯥꯅꯤꯡꯉꯥꯏ ꯑꯣꯏꯕ ꯊꯕꯛ ꯑꯃꯗ 4-wheeler ꯊꯧꯔꯛꯄ ꯃꯤꯑꯣꯏ ꯑꯃ ꯈꯣꯡꯎꯞ ꯇꯣꯡꯂꯝꯗꯕꯗꯒꯤ ꯂꯨꯄꯥ 2,000 ꯐꯥꯏꯟ ꯊꯤꯍꯟꯈ꯭ꯔे ꯏꯝꯐꯥꯜ ꯋꯦꯁꯀꯤ ꯃꯐꯝ ꯑꯃꯗ ꯀꯥꯡꯂꯣꯟ ꯀꯥꯏꯅ ꯒꯥꯔꯤ ꯊꯧꯔꯛꯄꯁꯤꯡ ꯆꯦꯛ ꯇꯧꯕꯗ ꯈꯣꯡꯎꯞ ꯇꯣꯡꯂꯝꯗꯕ ꯒꯥꯔꯤ ꯊꯧꯔꯝꯕꯒꯤꯗꯃꯛ ꯏꯝꯐꯥꯜ ꯋꯦꯁ ꯇ꯭ꯔꯥꯐꯤꯛ ꯄꯨꯂꯤꯁꯀꯤ ꯃꯥꯏꯀꯩꯗꯒꯤ ꯂꯨꯄꯥ 2,000ꯒꯤ ꯆꯂꯥꯟ ꯑꯃ ꯃꯣꯇꯣꯔ ꯚꯦꯍꯤꯀꯜ ꯑꯦꯛ 1939ꯒꯤ ꯁꯦꯛꯁꯟ 219(5) ꯏꯒꯤ ꯃꯈꯥꯗ ꯐꯥꯏꯟ ꯑꯗꯨ ꯊꯤꯍꯟꯈꯤꯕꯅꯤ ꯃꯈꯥ ꯇꯥꯅꯁꯨ ꯑꯁꯤꯒꯨꯝꯕ ꯃꯈꯜꯒꯤ ꯗ꯭ꯔꯥꯏꯚꯁꯤꯡ ꯂꯦꯞꯇꯅ ꯆꯠꯊꯈꯤꯒꯅꯤ ꯍꯥꯏꯔꯤ ꯃꯊꯪꯒꯤ ꯄꯥꯎꯗ ꯃꯅꯤꯄꯨꯔꯒꯤ ꯃꯤꯌꯥꯝꯗ ꯔꯤꯖꯤꯖꯨꯅ ꯃꯣꯗꯤꯕꯨ ꯊꯥꯒꯠꯅꯕ ꯐꯣꯡꯗꯣꯛꯈ꯭ꯔꯦ ꯔꯤꯖꯤꯖꯨꯒꯤ ꯋꯥꯐꯝꯅ ꯃꯤꯌꯥꯝꯗ ꯍꯦꯟꯅ ꯆꯌꯦꯠꯅꯍꯟꯕ ꯑꯃꯗꯤ ꯈꯨꯗꯣꯡꯊꯤꯅꯤꯡꯉꯥꯏ ꯑꯣꯏꯍꯜꯂꯦ ꯀꯪꯒ꯭ꯔꯦꯁ ꯌꯨꯅꯤꯌꯟ ꯃꯤꯅꯤꯁꯇꯔ ꯀꯤꯔꯟ ꯔꯤꯖꯤꯖꯨꯅ ꯃꯅꯤꯄꯨꯔꯒꯤ ꯃꯤꯌꯥꯝ ꯑꯃꯁꯨꯡ ꯑꯋꯥꯡ ꯅꯣꯡꯄꯣꯛꯀꯤ ꯃꯤꯌꯥꯝꯗ ꯄꯤꯑꯦꯝ ꯃꯣꯗꯤꯅ ꯂꯝꯕꯤ ꯊꯣꯡ ꯌꯥꯎꯅ ꯁꯦꯝꯒꯠ ꯁꯥꯒꯠꯂꯛꯂꯤꯕ ꯀꯌꯥ ꯑꯁꯤꯒꯤꯗꯃꯛꯇ ꯊꯥꯒꯠꯐꯝ ꯊꯣꯛꯏ ꯍꯥꯏꯅ ꯐꯣꯡꯗꯣꯛꯈ꯭ꯔꯦ ꯋꯥꯐꯝ ꯑꯁꯤ ꯀꯣꯡꯒ꯭ꯔꯦꯁꯀꯤ ꯂꯨꯆꯤꯡꯕ ꯔꯥꯖꯦꯁ ꯀꯨꯃꯥꯔ ꯁꯦꯊꯤꯅ ꯌꯥꯝꯅ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ ꯀꯤꯔꯦꯟ ꯔꯤꯖꯤꯖꯨꯒꯤ ꯃꯥꯏꯀꯩꯗꯒꯤ ꯅꯣꯔꯠ ꯏꯁꯇ ꯂꯩꯔꯤꯕ ꯃꯤꯌꯥꯝꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯊꯥꯒꯠꯐꯝ ꯊꯣꯛꯏ ꯃꯔꯝꯗꯤ ꯊꯕꯛ ꯄꯤꯕꯗꯒꯤ ꯍꯧꯗꯨꯅ ꯇꯣꯉꯥꯟ ꯇꯣꯉꯥꯟꯕ ꯆꯥꯎꯈꯠ ꯊꯧꯔꯥꯡꯒꯤ ꯊꯕꯛꯁꯤꯡ ꯄꯥꯏꯈꯠꯂꯤꯕꯅꯤ ꯍꯥꯏꯅ ꯐꯣꯡꯗꯣꯛꯈꯤꯕꯅꯤ ꯋꯥꯐꯝ ꯑꯁꯤꯕꯨ ꯌꯥꯝꯅ ꯀꯟꯅ ꯌꯥꯅꯤꯡꯗꯕ ꯐꯣꯡꯗꯣꯛꯂꯗꯨꯅ ꯃꯅꯤꯄꯨꯔꯒꯤ ꯏꯟꯆꯥꯔꯖꯁꯨ ꯑꯣꯏꯔꯤꯕ ꯑꯣꯜ ꯏꯟꯗꯤꯌꯥ ꯀꯪꯒ꯭ꯔꯦꯁ ꯀꯃꯤꯇꯤꯒꯤ ꯃꯥꯏꯅꯣꯔꯤꯇꯤ ꯗꯤꯄꯥꯔꯠꯃꯦꯟꯠꯀꯤ ꯅꯦꯁꯅꯦꯜ ꯀꯣꯑꯣꯔꯗꯤꯅꯦꯇꯔ ꯔꯥꯖꯦꯁ ꯀꯨꯃꯥꯔ ꯁꯦꯊꯤꯅ ꯍꯥꯏ ꯔꯤꯖꯤꯖꯨꯅ ꯐꯣꯡꯗꯣꯛꯈꯤꯕ ꯋꯥꯐꯝ ꯑꯁꯤ ꯃꯤꯌꯥꯝꯗ ꯆꯃꯝꯅꯍꯟꯕ ꯑꯃꯁꯨꯡ ꯈꯨꯗꯣꯡꯊꯤꯅꯤꯡꯉꯥꯏ ꯑꯣꯏꯕ ꯋꯥꯐꯝꯅꯤ ꯃꯁꯤ ꯕꯤꯖꯦꯄꯤꯅ ꯑꯋꯥꯡ ꯅꯣꯡꯄꯣꯛꯀꯤ ꯂꯝꯗꯝꯗ ꯆꯠꯊꯗꯨꯅ ꯂꯥꯛꯄ ꯃꯤꯅꯝꯕꯁꯤꯡꯒꯤ ꯃꯅꯨꯡ ꯆꯟꯕꯅꯤ ꯍꯥꯏꯈꯤ ꯃꯥꯅ ꯍꯥꯏ ꯄ꯭ꯔꯥꯏꯝ ꯃꯤꯅꯤꯁꯇꯔ ꯑꯃꯅ ꯄꯥꯡꯊꯣꯛꯈꯤꯕ ꯍꯥꯏꯔꯤꯕ ꯊꯕꯛꯁꯤꯡ ꯑꯗꯨꯗꯤ ꯅꯣꯔꯠ ꯏꯁꯠꯀꯤ ꯑꯣꯏꯅ ꯈꯛ ꯌꯦꯡꯂꯒ ꯇꯧꯕ ꯅꯠꯇꯦ ꯀꯟꯁꯇꯤꯇ꯭ꯌꯨꯁꯅꯦꯜ ꯗ꯭ꯌꯨꯇꯤ ꯑꯃ ꯑꯣꯏꯅ ꯃꯍꯥꯛꯅ ꯄꯥꯡꯊꯣꯛꯈꯤꯕ ꯊꯕꯛꯅꯤ ꯂꯝꯕꯤ ꯊꯕꯛ ꯄꯤꯕ ꯑꯐꯕ ꯊꯛꯅꯕ ꯏꯁꯤꯡ ꯄꯤꯊꯛꯄ ꯍꯥꯏꯕꯁꯤ ꯔꯨꯂꯤꯡ ꯄꯥꯔꯇꯤ ꯑꯃꯒꯤ ꯈꯨꯗꯣꯜ ꯅꯠꯇꯦ ꯃꯁꯤ ꯗꯦꯃꯣꯀ꯭ꯔꯦꯁꯤ ꯆꯠꯄ ꯂꯩꯕꯥꯛ ꯑꯃꯗ ꯂꯩꯕ ꯃꯤꯑꯣꯏ ꯈꯨꯗꯤꯡꯃꯛꯀꯤ ꯐꯪꯐꯝ ꯊꯣꯛꯄ ꯍꯛ ꯑꯃꯅꯤ ꯃꯅꯤꯄꯨꯔꯗ ꯃꯇꯝ ꯁꯥꯡꯅ ꯋꯥꯗꯨꯅ ꯂꯩꯔꯤꯕꯅꯤ ꯑꯗꯨꯕꯨ ꯍꯧꯖꯤꯛ ꯐꯥꯎꯕ ꯄ꯭ꯔꯥꯏꯝ ꯃꯤꯅꯤꯁꯇꯔꯅ ꯇꯨꯃꯤꯟ ꯌꯦꯡꯗꯨꯅ ꯂꯩꯔꯤ ꯃꯤꯑꯣꯏ 200 ꯍꯦꯟꯅ ꯂꯩꯈꯤꯗꯕꯇ ꯅꯠꯇꯅ ꯃꯤꯑꯣꯏ 1,000 ꯀꯌꯥ ꯂꯥꯟꯖꯦꯟꯅꯗꯨꯅ ꯂꯩꯔꯤ ꯏꯔꯥꯡ ꯊꯣꯛꯈ꯭ꯔꯕ ꯃꯇꯨꯡ ꯄꯤꯑꯦꯝ ꯃꯣꯗꯤꯅ ꯃꯅꯤꯄꯨꯔꯗ ꯑꯃꯨꯛꯇ ꯈꯣꯡꯗꯥꯗ꯭ꯔꯤꯕꯅꯤ ꯇꯁꯦꯡꯅ ꯃꯍꯥꯛꯀꯤ ꯃꯥꯏꯀꯩꯗꯒꯤ ꯂꯝꯗꯝ ꯑꯁꯤꯕꯨ ꯅꯨꯡꯁꯤꯕ ꯇꯥꯔꯕꯗꯤ ꯍꯧꯖꯤꯛ ꯐꯥꯎꯕ ꯂꯣꯟ ꯊꯣꯛꯇ꯭ꯔꯤꯕ ꯀꯔꯤꯒꯤꯅꯣ ꯂꯨꯆꯤꯡꯕ ꯍꯥꯏꯕꯁꯦ ꯁꯣꯁꯤꯌꯦꯜ ꯃꯤꯗꯤꯌꯥꯗ ꯋꯥꯐꯝ ꯈꯔ ꯐꯣꯡꯗꯣꯛꯂꯗꯨꯅ ꯗꯦꯃꯣ ꯇꯧꯕꯗꯨ ꯅꯠꯇꯦ ꯍꯥꯏꯅ ꯃꯥꯅ ꯐꯣꯡꯗꯣꯛꯈꯤ